ꯉꯁꯤ ꯄꯣꯏꯅꯨꯒꯤ 29ꯅꯤ ꯄꯥꯟꯕ, ꯇꯥꯡ 18, ꯊꯥ 12, 2025 ꯏꯪ ꯁꯒꯣꯜꯁꯦꯟ ꯅꯨꯃꯤꯠ ꯑꯁꯤꯒꯤ ꯑꯣꯏꯕ ꯔꯥꯁꯤꯐꯜ ꯃꯤꯌꯥꯝꯗ ꯄꯥꯎꯗꯝꯖꯔꯤ꯫ ꯑꯍꯥꯟꯕ ꯑꯣꯏꯅ ꯂꯧꯈꯠꯆꯔꯒ ꯃꯦꯁ ꯔꯥꯁꯤꯒꯤ ꯐꯜ꯫ ꯊꯕꯛ ꯄꯟꯕ ꯑꯃꯗꯤ ꯑꯐꯥ ꯑꯄꯨꯅꯕ ꯅꯪꯕ ꯌꯥꯕ ꯂꯩꯔꯕꯁꯨ ꯉꯥꯡ ꯁꯛꯄꯗꯤ ꯍꯩꯒꯅꯤ꯫ ꯏꯀꯥꯏ ꯈꯨꯝꯅꯕꯤꯒꯅꯤ꯫ ꯋꯥꯅꯣꯝ ꯊꯧꯅꯣꯝ ꯈꯖꯤꯛ ꯀꯥꯟꯅꯒꯅꯤ꯫ ꯂꯩꯁꯥ ꯄꯥꯈꯪꯒꯤ ꯑꯣꯏꯅ ꯅꯤꯡꯕ ꯃꯄꯥ ꯆꯥꯔꯣꯏ꯫ ꯊꯧꯅꯤ ꯄꯣꯠꯂꯝ ꯂꯩ ꯍꯤꯒꯣꯛ꯫ ꯕ꯭ꯔꯤꯁ ꯔꯥꯁꯤꯒꯤ ꯐꯜ꯫ ꯂꯥꯏꯕꯛ ꯐꯩ, ꯑꯣꯏꯖ ꯑꯣꯏꯊꯛ ꯇꯥꯟꯕ ꯀꯥꯟꯅꯒꯅꯤ꯫ ꯂꯩꯖꯕ ꯂꯧꯁꯤꯡ ꯐꯨꯗꯣꯛꯇꯨꯅ ꯅꯔꯟ ꯋꯥꯗꯅ ꯆꯥꯎꯈꯠꯍꯟꯒꯅꯤ꯫ ꯃꯤꯇꯣꯝꯅ ꯏꯟꯁꯤꯟꯕꯗꯤ ꯂꯧꯒꯅꯨ꯫ ꯂꯩꯁꯥ ꯄꯥꯈꯪꯒꯤ ꯑꯣꯏꯅ ꯃꯥꯏ ꯄꯥꯛꯀꯅꯤ꯫ ꯊꯧꯅꯤ ꯄꯣꯠꯂꯝ ꯂꯩ ꯍꯤꯒꯣꯛ꯫ ꯃꯤꯊꯨꯟ ꯔꯥꯁꯤꯒꯤ ꯐꯜ꯫ ꯅꯆꯥ ꯅꯔꯟ ꯁꯣꯏꯗꯅ ꯆꯥꯎꯈꯠꯀꯅꯤ, ꯄꯨꯛꯅꯤꯡ ꯆꯪꯅ ꯍꯣꯠꯅꯧ꯫ ꯏꯔꯥꯡ ꯄꯨꯔꯕ ꯑꯈꯪ ꯑꯍꯩ ꯇꯥꯟꯅꯗꯅ ꯋꯥ ꯇꯨꯞꯊꯣꯛꯂꯕꯗꯤ ꯌꯥꯄꯪ ꯇꯥꯒꯅꯤ꯫ ꯂꯩꯁꯥ ꯄꯥꯈꯪꯒꯤ ꯑꯣꯏꯅ ꯂꯥꯏꯕꯛ ꯐꯒꯅꯤ, ꯊꯧꯅꯤ ꯄꯣꯠꯂꯝ ꯂꯩ ꯆꯤꯅꯤ ꯑꯉꯥꯡꯕ꯫ ꯀꯔꯀ ꯔꯥꯁꯤꯒꯤ ꯐꯜ꯫ ꯋꯥꯌꯥꯝ ꯉꯥꯡꯕ, ꯃꯔꯝ ꯈꯪꯗꯅ ꯍꯣꯌꯥ ꯐꯕꯗ ꯏꯀꯥꯏ ꯅꯨꯡꯁꯤ ꯌꯥꯅꯕ ꯊꯧꯗꯣꯛ ꯅꯪꯒꯅꯤ꯫ ꯊꯧꯅꯥ ꯐꯨꯗꯣꯛꯇꯨꯅ ꯌꯥꯀꯥ ꯌꯦꯡꯅ ꯆꯪꯁꯤꯜꯂꯕꯗꯤ ꯃꯥꯏ ꯄꯥꯛꯀꯅꯤ꯫ ꯂꯩꯁꯥ ꯄꯥꯈꯪꯒꯤ ꯑꯣꯏꯅ ꯃꯇꯝ ꯌꯩꯊꯣꯛꯄ ꯐꯒꯅꯤ꯫ ꯊꯧꯅꯤ ꯄꯣꯠꯂꯝ ꯂꯩ ꯑꯁꯪꯕ ꯀꯤꯁꯃꯤꯁ꯫ ꯁꯤꯡꯍ ꯔꯥꯁꯤꯒꯤ ꯐꯜ꯫ ꯑꯆꯨꯝꯕꯅ ꯃꯥꯡꯑꯣꯏꯅꯧ, ꯂꯟ ꯌꯥꯝꯅ ꯆꯥꯎꯈꯠꯀꯅꯤ꯫ ꯍꯟꯊꯕ ꯂꯣꯏꯅꯔꯕ, ꯌꯦꯠꯅꯕ ꯌꯥꯎꯔꯨꯔꯕꯗꯤ ꯑꯀꯤꯕ ꯃꯥꯌꯣꯛꯅꯒꯅꯤ꯫ ꯌꯦꯡꯅꯕꯅ ꯄꯥꯡꯒꯜꯒꯅꯤ꯫ ꯂꯩꯁꯥ ꯄꯥꯈꯪꯒꯤ ꯑꯣꯏꯅ ꯃꯤꯋꯥ ꯂꯧꯔꯕꯗꯤ ꯐꯔꯔꯣꯏ꯫ ꯊꯧꯅꯤ ꯄꯣꯠꯂꯝ ꯂꯩ ꯍꯤꯒꯣꯛ꯫ ꯀꯟꯌꯥ ꯔꯥꯁꯤꯒꯤ ꯐꯜ꯫ ꯅꯤꯡꯖꯕ ꯊꯨꯡꯒꯅꯤ, ꯋꯥꯈꯜ ꯊꯣꯛꯀꯅꯤ꯫ ꯃꯤꯌꯥꯝꯅ ꯇꯦꯡꯕꯥꯡꯕꯤꯒꯅꯤ, ꯑꯉꯝꯕꯅ ꯆꯥꯟꯕꯤꯒꯅꯤ꯫ ꯈꯣꯡꯐꯝ ꯑꯃ ꯑꯅꯤ ꯍꯟꯗꯣꯛꯇ꯭ꯔꯕꯗꯤ ꯂꯣꯏꯅꯕ ꯀꯥꯏꯅꯒꯅꯤ꯫ ꯂꯩꯁꯥ ꯄꯥꯈꯪꯒꯤ ꯑꯣꯏꯅ ꯃꯥꯏ ꯄꯥꯛꯆꯒꯅꯤ꯫ ꯊꯧꯅꯤ ꯄꯣꯠꯂꯝ ꯂꯩ ꯆꯤꯅꯤ ꯑꯉꯥꯡꯕ꯫ ꯇꯨꯂꯥ ꯔꯥꯁꯤꯒꯤ ꯐꯜ꯫ ꯑꯉꯝꯕꯒꯤ ꯃꯅꯥꯛ ꯅꯛꯂꯨꯅꯨ, ꯅꯔꯟ ꯃꯌꯦꯡ ꯇꯥꯒꯅꯤ꯫ ꯑꯈꯪ ꯑꯍꯩ ꯇꯥꯟꯅꯗ꯭ꯔꯕꯗꯤ ꯆꯤꯟ ꯁꯣꯏꯔꯒ ꯁꯦꯜꯅ ꯃꯦꯟꯒꯅꯤ꯫ ꯊꯧꯅꯥ ꯐꯕꯅꯗꯤ ꯈꯖꯤꯛ ꯀꯥꯟꯅꯒꯅꯤ꯫ ꯂꯩꯁꯥ ꯄꯥꯈꯪꯒꯤ ꯑꯣꯏꯅ ꯅꯤꯡꯕꯅ ꯑꯃ ꯑꯣꯏꯒꯅꯤ꯫ ꯊꯧꯅꯤ ꯄꯣꯠꯂꯝ ꯂꯩ ꯑꯁꯪꯕ ꯀꯤꯁꯃꯤꯁ꯫ ꯕ꯭ꯔꯤꯁꯤꯛ ꯔꯥꯁꯤꯒꯤ ꯐꯜ꯫ ꯏꯀꯥꯏ ꯅꯨꯡꯁꯤ ꯌꯥꯅꯕ ꯅꯨꯃꯤꯠꯅꯤ꯫ ꯑꯅꯧꯕ ꯑꯁꯥ ꯂꯥꯛꯀꯅꯤ꯫ ꯅꯊꯛ ꯊꯣꯡꯕꯅ ꯆꯥꯟꯕꯤꯕ ꯐꯪꯖꯒꯅꯤ꯫ ꯈꯥꯡꯕ ꯀꯟꯗ꯭ꯔꯕꯗꯤ ꯑꯔꯪ ꯑꯔꯥꯛ ꯃꯥꯡꯒꯅꯤ꯫ ꯂꯩꯁꯥ ꯄꯥꯈꯪꯒꯤ ꯑꯣꯏꯅ ꯋꯥꯈꯜ ꯅꯨꯡꯉꯥꯏꯖꯒꯅꯤ꯫ ꯊꯧꯅꯤ ꯄꯣꯠꯂꯝ ꯂꯩ ꯍꯤꯒꯣꯛ꯫ ꯙꯅꯨ ꯔꯥꯁꯤꯒꯤ ꯐꯜ, ꯊꯥꯖꯗꯅ ꯑꯣꯏꯖ ꯑꯣꯏꯊꯛ ꯐꯪꯉꯨ ꯍꯥꯏꯕ ꯂꯩ꯫ ꯂꯧꯁꯤꯡ ꯆꯥꯎꯒꯅꯤ ꯑꯃꯗꯤ ꯃꯔꯨꯞ ꯃꯄꯥꯡꯒꯤ ꯃꯇꯦꯡ ꯂꯧꯕ ꯌꯥꯒꯅꯤ꯫ ꯌꯦꯛꯅꯕꯅꯗꯤ ꯀꯥꯏꯅꯅꯕ ꯁꯤꯜꯂꯛꯀꯅꯤ꯫ ꯂꯩꯁꯥ ꯄꯥꯈꯪꯒꯤ ꯑꯣꯏꯅ ꯃꯔꯤ ꯐꯔꯣꯏ, ꯇꯞꯊꯧ꯫ ꯊꯧꯅꯤ ꯄꯣꯠꯂꯝ ꯂꯩ ꯑꯉꯧꯕ ꯆꯦꯡ꯫ ꯃꯀꯔ ꯔꯥꯁꯤꯒꯤ ꯐꯜ, ꯂꯥꯏꯕꯛ ꯐꯒꯅꯤ, ꯋꯥꯈꯜ ꯊꯣꯛꯀꯅꯤ, ꯏꯃꯨꯡ ꯃꯅꯨꯡ ꯄꯨꯛꯆꯦꯜ ꯇꯤꯟꯅꯒꯅꯤ꯫ ꯅꯆꯥ ꯅꯅꯥꯏꯇ ꯅꯠꯇꯅ ꯃꯤꯌꯥꯝꯒꯤ ꯃꯇꯦꯡꯁꯨ ꯐꯪꯖꯒꯅꯤ꯫ ꯅꯥꯄꯟꯅꯗꯤ ꯂꯣꯏꯅꯒꯅꯨ꯫ ꯂꯩꯁꯥ ꯄꯥꯈꯪꯒꯤ ꯑꯣꯏꯅ ꯃꯥꯏ ꯄꯥꯛꯀꯅꯤ꯫ ꯊꯧꯅꯤ ꯄꯣꯠꯂꯝ ꯂꯩ ꯑꯉꯥꯡꯕ꯫ ꯀꯨꯝꯚ ꯔꯥꯁꯤꯒꯤ ꯐꯜ, ꯅꯤꯡꯕꯗꯨꯃꯛ ꯄꯥꯡꯕ ꯉꯝꯂꯒꯅꯤ꯫ ꯅꯛꯅꯕꯒꯤ ꯃꯇꯦꯡ ꯑꯃꯗꯤ ꯑꯀꯤꯕ ꯂꯩꯇꯕꯅ ꯁꯦꯜ ꯊꯨꯝ ꯍꯦꯟꯅ ꯇꯥꯟꯁꯤꯟꯕ ꯉꯝꯖꯒꯅꯤ꯫ ꯅꯇꯧꯗ ꯃꯤꯅꯁꯨ ꯊꯥꯒꯠꯄꯤꯒꯅꯤ꯫ ꯂꯩꯁꯥ ꯄꯥꯈꯪꯒꯤ ꯑꯣꯏꯅ ꯂꯥꯏꯕꯛ ꯐꯩ꯫ ꯊꯧꯅꯤ ꯄꯣꯠꯂꯝ ꯂꯩ ꯅꯥꯄꯨ ꯀꯤꯁꯃꯤꯁ꯫ ꯑꯔꯣꯏꯕꯅ ꯂꯧꯈꯠꯆꯔꯒ ꯃꯤꯅ ꯔꯥꯁꯤꯒꯤ ꯐꯜ, ꯃꯥꯡꯍꯟꯗꯕ ꯍꯥꯏꯕꯁꯤ ꯑꯁꯤꯡꯕꯅꯤ꯫ ꯈꯣꯡꯐꯝ ꯑꯃ ꯑꯅꯤ ꯍꯟꯗꯣꯛꯄ ꯃꯥꯏꯊꯤꯕ ꯅꯠꯇꯦ꯫ ꯑꯈꯪ ꯑꯍꯩ ꯇꯥꯟꯅꯕꯗꯤ ꯑꯁꯤꯡꯕꯅꯤ꯫ ꯀꯥꯎꯔꯣꯏꯗꯕ ꯅꯨꯃꯤꯠꯅꯤ꯫ ꯂꯩꯁꯥ ꯄꯥꯈꯪꯒꯤ ꯑꯣꯏꯅ ꯈꯥꯡꯕ ꯀꯜꯂꯨ꯫ ꯊꯧꯅꯤ ꯄꯣꯠꯂꯝ ꯂꯩ ꯅꯥꯄꯨ ꯀꯤꯁꯃꯤꯁ꯫ ꯊꯧꯅꯤ ꯄꯣꯠꯂꯝꯁꯤꯡ ꯑꯁꯤ ꯏꯁꯥꯅ ꯅꯤꯡꯖꯕ ꯂꯥꯏꯗ ꯁꯣꯏꯗꯅꯃꯛꯀꯤ ꯀꯠꯄꯤꯌꯨ꯫ ꯃꯍꯩ ꯁꯣꯏꯗꯅ ꯐꯪꯖꯒꯅꯤ꯫ ꯃꯇꯥꯡ ꯑꯁꯤꯗ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯔꯥꯁꯤꯐꯜ꯫ ꯄꯨꯝꯅꯃꯛꯄꯨ ꯈꯨꯔꯨꯝꯖꯔꯤ꯫